ꯑꯍꯥꯟꯕꯃꯛꯇꯗ ꯑꯩꯅ ꯂꯝꯗꯝ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ, ꯏꯃꯥ ꯏꯕꯦꯜ ꯈ꯭ꯋꯥꯏ ꯈꯨꯗꯤꯡꯃꯛꯄꯨ ꯀꯣꯛ ꯅꯣꯟꯅ ꯈꯨꯔꯨꯝꯖꯔꯤ ꯑꯃꯗꯤ ꯃꯅꯤꯄꯨꯔꯗ ꯂꯩꯈ꯭ꯔꯕ ꯏꯔꯩꯆꯥ ꯈ꯭ꯋꯥꯏ ꯈꯨꯗꯤꯡꯃꯛꯄꯨꯁꯨ ꯀꯣꯛ ꯅꯣꯟꯅ ꯈꯨꯔꯨꯝꯖꯔꯤ꯫ ꯉꯁꯤ ꯅꯩꯅꯒꯗꯕ ꯑꯁꯤꯅ ꯃꯤꯇꯩ ꯃꯌꯦꯛ, ꯃꯅꯤꯄꯨꯔꯤ ꯂꯣꯜ ꯏꯒꯗꯕ ꯃꯤꯇꯩ ꯃꯌꯦꯛꯀꯤ ꯃꯇꯥꯡꯗ ꯀꯔꯝꯅ ꯏꯒꯗꯒꯦ ꯍꯥꯏꯕꯒꯤ ꯃꯇꯥꯡ ꯑꯗꯨꯗ ꯑꯍꯨꯝꯁꯨꯕ ꯁꯔꯨꯛꯅꯤ, ꯄꯥꯔꯠ 3ꯅꯤ꯫ ꯒꯣꯛꯇꯒꯤꯅ ꯚꯝ ꯐꯥꯎꯕ ꯅꯩꯅꯖꯒꯗꯕꯅꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯑꯃꯁꯨꯡ ꯐ꯭ꯌꯨꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯗꯨꯗꯤ ꯃꯇꯥꯡ ꯑꯁꯤꯗ ꯑꯩꯅ ꯃꯃꯥꯡꯗꯁꯨ ꯍꯥꯏꯈꯤꯕ, ꯃꯌꯦꯛ ꯑꯃ ꯍꯥꯏꯕꯁꯤ ꯏꯕ ꯑꯃꯁꯨꯡ ꯌꯦꯛꯄ ꯍꯥꯏꯕ ꯑꯃ ꯑꯅꯤ ꯊꯣꯛꯅ ꯈꯥꯏꯗꯣꯛꯄ ꯌꯥꯏ꯫ ꯌꯦꯛꯄ ꯍꯥꯏꯕꯁꯤꯅ ꯃꯑꯣꯡ ꯇꯥꯅꯅꯕ, ꯐꯖꯅꯕ ꯑꯃꯁꯨꯡ ꯃꯤꯌꯥꯝꯅ ꯄꯥꯝꯅꯕꯅꯤ꯫ ꯑꯗꯨꯒ ꯏꯕ ꯍꯥꯏꯕꯁꯤꯅ ꯃꯑꯣꯡ ꯇꯥꯅꯕ ꯑꯃꯁꯨꯡ ꯃꯌꯥꯝ ꯃꯥꯟꯅꯅ ꯆꯨꯝꯅ ꯃꯤꯌꯥꯝ ꯈꯪꯅꯅꯕ ꯏꯕꯅꯤ꯫ ꯑꯗꯨꯅ ꯍꯧꯖꯤꯛ ꯅꯩꯅꯒꯗꯕꯁꯤ ꯏꯕꯒꯤ ꯃꯇꯥꯡꯗꯅꯤ, ꯌꯦꯛꯄꯒ ꯊꯣꯏꯗꯣꯛꯅ ꯃꯔꯤ ꯂꯩꯅꯖꯗꯦ ꯍꯥꯏꯅ ꯈꯟꯕꯁꯨ ꯌꯥꯏ꯫ ꯑꯗꯨꯗꯤ ꯃꯇꯧ ꯀꯔꯝꯅ ꯏꯒꯗꯒꯦ ꯍꯥꯏꯕꯗꯨ ꯑꯍꯥꯟꯕ ꯍꯧꯖꯔꯛꯂꯒꯦ꯫ ꯑꯍꯥꯟꯕꯗ ꯒꯣꯛ ꯖꯝ ꯔꯥꯏ ꯍꯥꯏꯕꯒꯤ ꯃꯊꯪ ꯃꯊꯪ ꯅꯩꯅꯖꯕꯁꯤꯗꯩꯗ ꯒꯣꯛ ꯑꯁꯤꯅ ꯐꯥꯔꯁ ꯁ꯭ꯇꯦꯞ, ꯁꯦꯀꯦꯟ ꯁ꯭ꯇꯦꯞ ꯑꯃꯁꯨꯡ ꯊꯥꯔꯠ ꯁ꯭ꯇꯦꯞꯇ ꯃꯊꯪ ꯃꯊꯪ ꯂꯣꯏꯁꯤꯟꯕ ꯌꯥꯏ꯫ ꯑꯗꯨꯗꯤ ꯑꯩ ꯑꯃꯨꯛ ꯃꯌꯥꯝꯗ ꯏꯗꯨꯅ ꯑꯃꯨꯛ ꯈꯪꯍꯟꯖꯔꯛꯂꯒꯦ꯫ ꯑꯗꯨꯗꯤ ꯀꯔꯝ ꯇꯧꯅ ꯏꯒꯗꯒꯦ ꯍꯥꯏꯕꯗꯨ ꯒꯣꯛꯀꯤ ꯃꯇꯥꯡꯁꯤꯗ ꯁꯤꯅ ꯐꯥꯔꯁ ꯁ꯭ꯇꯦꯞ ꯑꯣꯏꯕ ꯍꯥꯏꯇꯥꯔꯦ꯫ ꯑꯗꯨꯗꯤ ꯐꯥꯔꯁ ꯁ꯭ꯇꯦꯞꯇ ꯒꯣꯛꯁꯤ ꯁꯨꯃꯥꯏꯅ ꯇꯧꯔꯒ ꯆꯤꯡꯉꯅꯤ ꯑꯍꯥꯟꯕꯗ, ꯑꯗꯨꯒ ꯁꯨꯃꯥꯏꯅ ꯇꯧꯔꯒ ꯆꯤꯡꯊꯔꯅꯤ꯫ ꯁꯦꯀꯦꯟ ꯁ꯭ꯇꯦꯞꯇ ꯒ꯭ꯔꯤꯟ ꯑꯣꯏꯅ ꯏꯔꯤꯁꯦ, ꯃꯁꯤ ꯁꯨꯃꯥꯏꯅ ꯇꯧꯔꯒ ꯆꯤꯡꯊꯔꯛꯑꯅꯤ꯫ ꯁꯤꯒꯤ ꯇꯪꯈꯥꯏ ꯍꯥꯏꯐꯦꯠ ꯃꯥꯟꯅꯅ ꯍꯥꯏꯇꯥꯔꯦ꯫ ꯑꯗꯨ ꯃꯊꯪꯗ ꯊꯥꯔꯠ ꯁ꯭ꯇꯦꯞꯇ ꯁꯨꯃꯥꯏꯅ ꯇꯧꯔꯒ ꯆꯤꯡꯉꯛꯑꯅꯤ꯫ ꯑꯍꯥꯟꯕ ꯐꯥꯔꯁ ꯁ꯭ꯇꯦꯞꯁꯤ ꯁꯨꯃꯥꯏꯅ ꯏꯔꯅꯤ, ꯃꯊꯪꯗ ꯁꯤꯅ ꯁꯦꯀꯦꯟ ꯁ꯭ꯇꯦꯞꯅꯤ꯫ ꯑꯗꯨꯅ ꯐꯥꯔꯁꯇ ꯁꯤꯗꯒꯤ ꯍꯧꯕ ꯍꯥꯏꯇꯥꯔꯦ꯫ ꯃꯊꯪꯗ ꯁꯦꯀꯦꯟ ꯁ꯭ꯇꯦꯞꯁꯤ ꯁꯤꯒꯤꯁꯦ꯫ ꯃꯊꯪꯗ ꯊꯥꯔꯠ ꯁ꯭ꯇꯦꯞꯇ ꯔꯦꯗꯁꯦ, ꯒ꯭ꯔꯤꯟꯒꯤ ꯅꯠꯇꯕ ꯔꯦꯗꯁꯦ ꯁꯨꯃꯥꯏꯅ ꯂꯥꯛꯑꯅꯤ꯫ ꯁꯨꯃꯥꯏꯅ ꯇꯧꯗꯅ ꯃꯊꯪ ꯃꯊꯪ ꯁ꯭ꯇꯦꯞ ꯑꯍꯨꯝ ꯊꯣꯛꯅ ꯅꯩꯅꯕ ꯌꯥꯕ꯫ ꯑꯩꯈꯣꯏꯅ ꯀꯥꯎꯔꯣꯏꯗꯕ ꯑꯃꯗꯤ, ꯑꯩꯅ ꯍꯥꯟꯅ ꯍꯥꯏꯖꯈꯤꯕ ꯑꯗꯨꯃꯥꯏꯅ ꯍꯧꯕꯁꯤ ꯑꯞꯄꯔ ꯂꯦꯐ ꯄꯣꯏꯟꯗꯒꯤ ꯑꯣꯏꯅ ꯁ꯭ꯇꯥꯔꯇꯤꯡ ꯍꯧꯕ, ꯍꯥꯏꯕꯗꯤ ꯑꯍꯥꯟꯕ ꯃꯊꯛꯀꯤ ꯑꯣꯏ ꯊꯪꯕ ꯀꯥꯆꯤꯟꯁꯦ ꯁꯤꯗꯒꯤ ꯑꯣꯏꯅ ꯀꯥꯎꯕꯤꯗꯕ ꯍꯥꯏꯇꯥꯔꯦ, ꯃꯔꯨ ꯑꯣꯏꯅ ꯍꯧꯕ ꯃꯇꯝꯗ꯫ ꯁꯨꯃꯥꯏꯅ ꯇꯧꯗꯅ ꯒꯣꯛ ꯏꯔꯕ ꯃꯇꯨꯡꯗ ꯃꯊꯪꯗ ꯅꯩꯅꯖꯒꯗꯕꯅ ꯖꯝꯅꯤ꯫ ꯖꯝꯒꯤ ꯑꯃꯨꯛ ꯅꯩꯅꯖꯔꯛꯀꯦ꯫ ꯖꯝꯁꯤ ꯏꯕ ꯃꯇꯝꯗ ꯐꯥꯔꯁ ꯁ꯭ꯇꯦꯞꯇ ꯃꯥꯗꯤ ꯑꯗꯨꯝ ꯂꯣꯏꯁꯤꯟꯕ ꯌꯥꯔꯦ꯫ ꯁꯤꯗꯒꯤ ꯁꯨꯃꯥꯏꯅ ꯆꯤꯡꯉꯛꯑꯅꯤ, ꯃꯈꯥꯗ ꯑꯃꯨꯛ ꯆꯤꯡꯊꯔꯛꯑꯅꯤ, ꯁꯨꯃꯥꯏꯅ ꯄꯦꯔꯦꯂꯦꯜ ꯑꯣꯏꯅ ꯑꯃ ꯆꯤꯡꯉꯅꯤ, ꯑꯗꯨꯒ ꯁꯨꯃꯥꯏꯅ ꯇꯧꯔꯒ ꯀꯣꯟꯕ, ꯁꯨꯃꯥꯏꯅ ꯇꯧꯔꯒ ꯑꯗꯨꯝ ꯂꯣꯏꯁꯤꯜꯂꯅꯤ ꯖꯝꯁꯦ꯫ ꯑꯗꯨꯅ ꯖꯝꯁꯤꯅ ꯈꯔ ꯂꯥꯏꯅ ꯑꯗꯨꯝ ꯏꯕ ꯌꯥꯔꯦ꯫ ꯑꯗꯨꯒꯤ ꯃꯊꯪꯗ ꯖꯝꯁꯤ ꯀꯃꯥꯏꯅ ꯏꯒꯗꯒꯦ ꯍꯥꯏꯕꯒꯤ ꯃꯇꯥꯡꯗꯨꯗ ꯑꯩ ꯃꯊꯪ ꯃꯊꯪ ꯏꯖꯔꯛꯂꯒꯦ ꯖꯝꯁꯦ꯫ ꯑꯗꯨꯗꯤ ꯖꯝ ꯏꯕ ꯃꯇꯝꯗ ꯐꯥꯔꯁ ꯁ꯭ꯇꯦꯞꯇ ꯁꯨꯃꯥꯏꯅ ꯏꯔꯅꯤ, ꯁꯨꯃꯥꯏꯅ꯫ ꯅꯦꯛꯁ, ꯃꯁꯤꯅ ꯁ꯭ꯇꯦꯞ ꯑꯃ ꯑꯗꯨꯝ ꯂꯦꯡꯗꯕꯤꯗ, ꯍꯥꯏꯕꯗꯤ ꯃꯊꯪ ꯃꯊꯪ ꯁ꯭ꯇꯦꯞ ꯑꯃ ꯑꯗꯨꯝ ꯂꯣꯏꯁꯤꯟꯕ ꯍꯥꯏꯇꯥꯔꯦ꯫ ꯁꯤꯗꯩ ꯀꯥꯆꯤꯟꯁꯤꯗꯒꯤ ꯍꯧꯔꯒ ꯁꯤꯗꯩꯁꯤꯗ ꯐꯥꯔꯁ ꯁ꯭ꯇꯦꯞꯁꯤꯗꯩꯗ ꯑꯃꯨꯛ ꯃꯊꯪꯗ ꯑꯗꯨꯝ ꯁꯨꯃꯥꯏꯅ ꯆꯤꯡꯉꯕ꯫ ꯑꯗꯨ ꯁꯨꯃꯥꯏꯅ ꯑꯃꯨꯛ ꯆꯤꯡꯉꯒ, ꯁꯨꯃꯥꯏꯅ ꯑꯃꯨꯛ ꯆꯤꯡꯉꯒ, ꯁꯤꯅ ꯐꯥꯔꯁ ꯁ꯭ꯇꯦꯞꯇ ꯑꯗꯨꯝ ꯂꯣꯏꯁꯤꯟꯕ ꯌꯥꯔꯦ ꯖꯝꯁꯤꯁꯨ꯫ ꯑꯗꯨꯗꯤ ꯃꯊꯪꯗ ꯔꯥꯏꯒꯤ ꯑꯃꯨꯛ ꯅꯩꯅꯖꯒꯦ, ꯑꯍꯨꯝꯁꯨꯕ ꯃꯌꯦꯛ ꯉꯁꯤꯒꯤ ꯑꯣꯏꯅ ꯅꯩꯅꯒꯗꯕꯁꯤꯗ꯫ ꯑꯗꯨꯗꯤ ꯔꯥꯏꯁꯤ ꯃꯇꯧ ꯀꯔꯝ ꯇꯧꯅ ꯏꯒꯗꯒꯦ ꯍꯥꯏꯕꯗꯨꯗꯤ ꯁꯤꯗꯩꯗ, ꯔꯥꯏꯁꯤ ꯁꯤꯗꯩꯗ ꯃꯥꯗꯤ ꯊ꯭ꯔꯤ ꯁ꯭ꯇꯦꯞ ꯑꯣꯐ ꯗ꯭ꯔꯣꯌꯤꯡ, ꯍꯥꯏꯗꯤ ꯌꯦꯛꯄ ꯃꯇꯝꯗ ꯁ꯭ꯇꯦꯞ ꯑꯍꯨꯝ ꯊꯣꯛꯅ ꯌꯦꯛꯄ ꯌꯥꯏꯕ ꯔꯥꯏꯒꯤꯗꯤ, ꯁꯨꯃꯥꯏꯅ ꯌꯦꯛꯀꯗꯕ ꯍꯥꯏꯇꯥꯔꯦ꯫ ꯑꯗꯨꯗꯤ ꯑꯍꯥꯟꯕꯗ ꯁꯤꯒꯤ ꯒ꯭ꯔꯤꯟ ꯁꯔꯨꯛꯁꯦ, ꯃꯈꯥꯒꯤ ꯒ꯭ꯔꯤꯟꯁꯤꯗ ꯔꯥꯏꯒꯤꯗꯤ ꯃꯈꯥꯗ ꯍꯧꯕ ꯃꯍꯨꯠꯇ ꯃꯈꯥꯁꯤꯗ ꯁꯨꯃꯥꯏꯅ ꯍꯧꯔꯕ, ꯁꯤ ꯂꯣꯏꯁꯤꯜꯂꯕ꯫ ꯑꯗꯨ ꯒ꯭ꯔꯤꯟꯁꯦ, this is the second step of drawing. ꯑꯗꯨꯒ ꯊꯥꯔꯠ ꯁ꯭ꯇꯦꯞꯇ ꯔꯦꯠꯇ ꯁꯨꯃꯥꯏꯅ ꯆꯤꯡꯉꯛꯏꯁꯦ, ꯁꯨꯃꯥꯏꯅ ꯇꯧꯔꯒ ꯁꯤꯅ ꯊꯥꯔꯠ ꯁ꯭ꯇꯦꯞ ꯑꯣꯏꯕ꯫ ꯑꯗꯨꯅ ꯔꯥꯏꯒꯤꯗꯤ ꯊꯥꯔꯠ ꯁ꯭ꯇꯦꯞ ꯑꯣꯏꯅ ꯁꯤꯖꯤꯟꯅꯩ꯫ ꯑꯗꯨ ꯑꯣꯏꯇꯥꯔꯒꯗꯤ ꯑꯩ ꯃꯊꯪ ꯃꯊꯪ ꯌꯦꯛꯆꯔꯛꯀꯦ꯫ ꯔꯥꯏꯒꯤꯁꯤ ꯁꯤꯗꯩꯗ ꯁꯨꯃꯥꯏꯅ ꯂꯩꯕ ꯃꯇꯝꯁꯤꯗꯩꯗ ꯐꯥꯔꯁ ꯁ꯭ꯇꯦꯞꯁꯤꯗꯩꯗ ꯁꯤꯒꯤ ꯁꯤꯗꯩꯗ ꯑꯍꯥꯟꯕꯒꯤꯗ ꯕ꯭ꯂꯨꯁꯦ ꯁꯨꯃꯥꯏꯅ ꯆꯤꯡꯊꯣꯛꯄꯤꯔꯕ, ꯑꯗꯨꯒ ꯃꯊꯛꯇ ꯒ꯭ꯔꯤꯟꯒꯤꯁꯦ ꯃꯁꯤ ꯑꯃꯨꯛ ꯆꯤꯡꯕꯤꯔꯕ ꯁꯨꯃꯥꯏꯅ ꯇꯧꯔꯒ꯫ ꯑꯗꯨ ꯃꯊꯪꯗ ꯊꯥꯔꯠ ꯁ꯭ꯇꯦꯞꯇ ꯁꯤꯒꯤ ꯔꯦꯠꯁꯦ ꯃꯁꯤ ꯃꯣꯏ ꯆꯤꯡꯕ ꯁꯨꯃꯥꯏꯅ ꯇꯧꯔꯒ꯫ ꯁꯤꯅ ꯔꯥꯏꯁꯤ ꯀꯃꯥꯏꯅ ꯇꯧꯔꯒ ꯏꯒꯗꯒꯦ ꯍꯥꯏꯕꯗꯨ ꯃꯇꯥꯡ ꯑꯁꯤꯗ ꯂꯣꯏꯔꯦ꯫ This is the first step. ꯃꯁꯤꯅ ꯑꯍꯥꯟꯕ ꯁ꯭ꯇꯦꯞ꯫ ꯁꯦꯀꯦꯟ ꯁ꯭ꯇꯦꯞꯅ ꯁꯤꯗ ꯂꯥꯛꯏꯁꯦ꯫ ꯁꯦꯀꯦꯟ ꯁ꯭ꯇꯦꯞꯁꯤꯅ ꯁꯦꯀꯦꯟ ꯁ꯭ꯇꯦꯞ ꯑꯣꯏꯕ꯫ ꯑꯗꯨꯒ ꯊꯥꯔꯠ ꯁ꯭ꯇꯦꯞꯅ ꯁꯤꯗ ꯆꯤꯡꯉꯤꯁꯦ꯫ ꯃꯁꯤꯅ ꯊꯥꯔꯠ ꯁ꯭ꯇꯦꯞ ꯑꯣꯏꯕ, ꯑꯗꯨꯒ ꯁꯤꯗꯩꯗ ꯂꯥꯛꯏꯁꯦ꯫ ꯃꯁꯤꯅ ꯊꯥꯔꯠ ꯁ꯭ꯇꯦꯞ ꯑꯣꯏꯕ꯫ ꯑꯗꯣ ꯃꯊꯪꯗ ꯉꯁꯤ ꯅꯩꯅꯒꯗꯕ ꯃꯌꯦꯛ ꯃꯔꯤꯁꯨꯕꯅ ꯐꯣꯔ ꯁꯨꯕ, ꯍꯥꯏꯗꯤ ꯃꯔꯤꯁꯨꯕꯗꯅ ꯕꯥꯁꯤ ꯃꯇꯧ ꯀꯔꯝ ꯇꯧꯅ ꯏꯒꯗꯒꯦ ꯍꯥꯏꯕꯒꯤ ꯃꯇꯥꯡꯗꯨ ꯑꯃꯨꯛ ꯍꯥꯏꯖꯔꯛꯀꯦ꯫ ꯕꯥꯁꯤꯗꯤ ꯃꯥꯗꯤ ꯁꯦꯀꯦꯟ ꯁ꯭ꯇꯦꯞ ꯗ꯭ꯔꯣꯅꯤ꯫ ꯗ꯭ꯔꯣꯁꯦ ꯑꯅꯤ ꯊꯣꯛꯄ ꯁ꯭ꯇꯦꯞꯇ ꯌꯥꯏ꯫ ꯑꯩꯅ ꯉꯁꯥꯏ ꯄꯟꯖꯈꯤꯕ ꯑꯗꯨꯃꯥꯏꯅ ꯑꯄꯔ ꯂꯦꯐ ꯀꯣꯔꯅꯔꯁꯦ, ꯃꯊꯛꯀꯤ ꯂꯦꯐ ꯀꯣꯔꯅꯔꯁꯤꯗꯩ ꯍꯧꯔꯕ, ꯁꯨꯃꯥꯏꯅ ꯇꯧꯔꯒ ꯆꯤꯡꯊꯣꯛꯎꯔꯕ ꯕꯥꯔꯁꯦ ꯑꯃ꯫ ꯑꯗꯩ ꯃꯊꯪꯗ ꯒ꯭ꯔꯤꯟꯁꯦ, ꯁꯤꯗꯒ ꯑꯃꯨꯛ ꯁꯨꯃꯥꯏꯅ ꯆꯤꯡꯉꯒ ꯁꯤꯅ ꯁꯦꯀꯦꯟ ꯁ꯭ꯇꯦꯞ ꯑꯣꯏꯅ ꯆꯤꯡꯉꯕ꯫ ꯁꯨꯃꯥꯏꯅ ꯇꯧꯗꯅ ꯕꯥꯔꯁꯤ ꯌꯦꯛꯄ ꯌꯥꯏ꯫ ꯑꯗꯨꯗꯤ ꯃꯇꯧ ꯀꯔꯝ ꯇꯧꯅ ꯌꯦꯛꯀꯗꯒꯦ ꯍꯥꯏꯕꯗꯣ, ꯏꯒꯗꯒꯦ ꯍꯥꯏꯕꯗꯣ ꯑꯩ ꯍꯥꯏꯖꯔꯛꯂꯒꯦ꯫ ꯑꯗꯨꯗꯤ ꯁꯤꯗꯩꯗ ꯕꯥꯔꯒꯤ ꯑꯍꯥꯟꯕꯗ ꯁꯤꯅ ꯐꯥꯔꯁ ꯁ꯭ꯇꯦꯞ ꯑꯣꯏꯔꯕ, ꯁꯨꯃꯥꯏꯅ ꯆꯤꯡꯊꯣꯔꯛꯄ꯫ ꯃꯊꯪꯗ ꯁꯦꯀꯦꯟ ꯁ꯭ꯇꯦꯞꯇ ꯒ꯭ꯔꯤꯟꯅ ꯂꯥꯛꯏꯁꯦ ꯁꯨꯃꯥꯏꯅ, ꯒ꯭ꯔꯤꯟꯁꯤꯅ ꯁꯨꯃꯥꯏꯅ ꯇꯧꯔꯒ ꯂꯥꯛꯑꯕ꯫ ꯁꯤꯅ ꯁꯦꯀꯦꯟ ꯁ꯭ꯇꯦꯞ ꯑꯣꯏꯕ꯫ ꯑꯗꯨ ꯁꯤꯅ ꯐꯥꯔꯁ ꯁ꯭ꯇꯦꯞ ꯑꯣꯏꯔꯦ ꯕꯥꯔꯒꯤ, ꯁꯤꯗꯒꯤ ꯍꯧꯔꯒ ꯃꯊꯪꯗ ꯑꯃꯨꯛ ꯁꯤꯅ ꯁꯦꯀꯦꯟ ꯁ꯭ꯇꯦꯞ ꯍꯥꯏꯇꯥꯔꯦ꯫ ꯑꯗꯨ ꯁꯦꯀꯦꯟ ꯁ꯭ꯇꯦꯞꯇꯤ ꯁꯨꯃꯥꯏꯅ ꯀꯣꯏꯔ ꯂꯥꯛꯑꯅꯤ, ꯑꯗꯨꯒ ꯁꯣꯝꯗ ꯍꯥꯏꯒꯠꯂꯛꯑꯅꯤ, ꯑꯗꯨꯒ ꯁꯣꯝꯗ ꯑꯃꯨꯛ ꯆꯠꯂꯅꯤ, ꯑꯗꯨꯒ ꯁꯤꯗꯩꯗ ꯂꯣꯏꯔꯅꯤ꯫ ꯁꯨꯃꯥꯏꯅ ꯇꯧꯗꯅ ꯕꯥꯔꯁꯤ ꯁꯦꯀꯦꯟ ꯁ꯭ꯇꯦꯞꯇ ꯂꯣꯏꯕ ꯌꯥꯏ꯫ ꯃꯊꯪꯗ ꯑꯃꯨꯛ ꯖꯤꯜꯁꯤ ꯃꯇꯧ ꯀꯔꯝ ꯇꯧꯅ ꯏꯒꯗꯒꯦ ꯍꯥꯏꯕꯒꯤ ꯃꯇꯥꯡꯗ ꯑꯃꯨꯛ ꯃꯊꯪ ꯃꯊꯪ ꯍꯥꯏꯖꯔꯛꯀꯦ꯫ ꯖꯤꯜꯒꯤꯗꯤ ꯁꯤꯁꯨ ꯁ꯭ꯇꯦꯞ ꯑꯅꯤꯅꯤ꯫ ꯑꯍꯥꯟꯕꯗ ꯃꯊꯛꯀꯤ ꯂꯥꯏꯟꯁꯤꯗ, ꯑꯄꯔ ꯂꯦꯐ ꯀꯣꯔꯅꯔ, ꯃꯊꯛ ꯀꯥꯆꯤꯟꯁꯤꯗ ꯍꯧꯔꯒ ꯁꯨꯃꯥꯏꯅ ꯑꯃ ꯆꯤꯡꯊꯣꯔꯅꯤ꯫ ꯅꯦꯛꯁ ꯁꯦꯀꯦꯟ ꯁ꯭ꯇꯦꯞꯇ ꯁꯤ ꯉꯁꯥꯏ ꯆꯤꯡꯊꯣꯛꯏꯕ ꯂꯥꯏꯟꯁꯤꯒꯤ ꯃꯌꯥꯏ ꯋꯥꯏꯗꯒꯤ ꯍꯧꯔꯒ ꯁꯨꯃꯥꯏꯅ ꯒ꯭ꯔꯤꯟꯁꯦ ꯁꯨꯃꯥꯏꯅ ꯇꯧꯔꯒ ꯈꯤꯇꯪ ꯀꯣꯟꯁꯤꯜꯂꯛꯑꯒ ꯁꯨꯃꯥꯏꯅ ꯂꯣꯏꯔꯅꯤ ꯁ꯭ꯇꯦꯞꯇ ꯖꯤꯜꯒꯤꯁꯦ꯫ ꯑꯗꯨꯗꯤ ꯖꯤꯜꯁꯤ ꯃꯇꯧ ꯀꯔꯝ ꯇꯧꯅ ꯏꯒꯗꯒꯦ ꯍꯥꯏꯕꯗꯨ ꯑꯩ ꯏꯖꯔꯛꯂꯒꯦ꯫ ꯑꯗꯨꯗꯤ ꯁꯤꯗꯩꯗ ꯌꯦꯡꯕꯤꯁꯤꯗ ꯐꯥꯔꯁ ꯁ꯭ꯇꯦꯞꯇ ꯑꯄꯔ ꯂꯦꯐ ꯀꯣꯔꯅꯔ, ꯃꯊꯛꯀꯤ ꯑꯣꯏ ꯊꯪꯕ ꯀꯥꯆꯤꯟꯁꯤꯗꯒꯤ ꯁꯨꯃꯥꯏꯅ ꯍꯧꯔꯕ, ꯑꯗꯨꯒ ꯁꯨꯃꯥꯏꯅ ꯆꯤꯡꯊꯣꯛꯄꯤꯔꯕ, ꯑꯗꯨ ꯃꯌꯥꯏ ꯊꯪꯕ ꯁꯔꯨꯛꯁꯦ, ꯃꯌꯥꯏꯒꯤ ꯁꯔꯨꯛꯁꯦ ꯁꯤꯗꯒꯤ ꯑꯃꯨꯛ ꯁꯨꯃꯥꯏꯅ ꯇꯧꯔꯒ ꯀꯣꯜꯂꯞꯅ ꯁꯨꯃꯥꯏꯅ ꯂꯥꯛꯑꯕ, ꯑꯗꯨꯒ ꯁꯤꯗꯩꯗ ꯈꯤꯇꯪ ꯀꯣꯟꯁꯤꯜꯂꯛꯑꯕ ꯁꯨꯃꯥꯏꯅ꯫ ꯁꯨꯃꯥꯏꯅ ꯇꯧꯅ ꯁꯤꯅ ꯐꯥꯔꯁ ꯁ꯭ꯇꯦꯞꯅꯤ꯫ ꯁꯤꯅ ꯁꯦꯀꯦꯟ ꯁ꯭ꯇꯦꯞꯅ ꯁꯤꯗꯩꯗ ꯃꯌꯥꯏꯁꯤꯗꯒꯤ ꯍꯧꯔꯒ ꯁꯤꯅ ꯁꯦꯀꯦꯟ ꯁ꯭ꯇꯦꯞ ꯑꯣꯏꯅꯤ, ꯑꯗꯨꯒ ꯁꯤꯗ ꯂꯣꯏꯔꯦ ꯁꯤꯗꯩꯗ꯫ ꯑꯗꯨꯅ ꯁꯤꯅ ꯁꯦꯀꯦꯟ ꯁ꯭ꯇꯦꯞꯇ ꯂꯣꯏ꯫ ꯑꯗꯩ ꯃꯊꯪꯗ ꯑꯃꯨꯛ ꯗꯤꯜꯒꯤ ꯑꯃꯨꯛ ꯍꯥꯏꯖꯔꯛꯀꯦ, ꯀꯔꯝ ꯇꯧꯔ ꯌꯦꯛꯀꯗꯒꯦ ꯍꯥꯏꯕꯗꯣ, ꯀꯔꯝꯅ ꯌꯦꯛꯀꯗꯒꯦ ꯍꯥꯏꯕꯗꯣ꯫ ꯑꯗꯨꯗꯤ ꯁꯤꯗꯩꯗ ꯗꯤꯜꯒꯤ ꯃꯇꯥꯡꯁꯤꯗꯩꯗꯗꯤ ꯌꯦꯡꯉꯣ, ꯁꯤꯗꯩꯗ ꯁꯨꯃꯥꯏꯅ ꯆꯤꯡꯊꯣꯛꯎꯔꯦ꯫ ꯁꯤꯅ ꯐꯥꯔꯁ ꯁ꯭ꯇꯦꯞ, ꯁꯤꯅ ꯕ꯭ꯂꯨ ꯂꯩꯔꯤꯁꯦ꯫ ꯑꯗꯩ ꯃꯊꯪꯗ ꯁꯨꯃꯥꯏꯅ ꯑꯃꯨꯛ ꯆꯤꯡꯉꯛꯑꯅꯤ, ꯁꯨꯃꯥꯏꯅ ꯔꯥꯎꯟ ꯇꯧꯔꯅꯤ, ꯑꯗꯨꯒ ꯁꯨꯃꯥꯏꯅ ꯂꯥꯛꯑꯅꯤ, ꯁꯤꯗ ꯃꯆꯤꯟ ꯇꯨꯝꯃꯛꯑꯅꯤ, ꯁꯨꯃꯥꯏꯅ ꯇꯧꯔꯒ꯫ ꯁꯤꯅ ꯁꯦꯀꯦꯟ ꯁ꯭ꯇꯦꯞ꯫ ꯁꯨꯃꯥꯏꯅ ꯇꯧꯗꯅ ꯗꯤꯜꯁꯨ ꯁꯦꯀꯦꯟ ꯁ꯭ꯇꯦꯞꯇ ꯑꯗꯨꯝ ꯂꯣꯏꯁꯤꯟꯕ ꯌꯥꯏ꯫ ꯑꯗꯨꯗꯤ ꯀꯃꯥꯏꯅ ꯆꯤꯡꯒꯗꯒꯦ ꯍꯥꯏꯕꯗꯣ, ꯏꯒꯗꯒꯦ ꯍꯥꯏꯕꯗꯣ ꯑꯩ ꯍꯥꯏꯖꯔꯛꯂꯒꯦ꯫ ꯑꯗꯨꯗꯤ ꯑꯍꯥꯟꯕꯗ ꯐꯥꯔꯁ ꯁ꯭ꯇꯦꯞꯇ, ꯁꯤꯁꯨ ꯑꯔꯨꯕ ꯅꯠꯇꯦ꯫ ꯐꯥꯔꯁ ꯁ꯭ꯇꯦꯞꯇ ꯑꯄꯔ ꯂꯦꯐ ꯀꯣꯔꯅꯔ, ꯃꯊꯛꯀꯤ ꯑꯣꯏ ꯊꯪꯕ ꯀꯥꯆꯤꯟꯁꯤꯗꯒꯤ ꯍꯧꯔꯕ ꯁꯨꯃꯥꯏꯅ ꯏꯔꯅꯤ꯫ ꯑꯗꯩ ꯃꯊꯪꯗ ꯑꯃꯨꯛ ꯃꯈꯥꯒꯤ ꯒ꯭ꯔꯤꯟꯅ ꯆꯤꯡꯉꯛꯏꯁꯦ, ꯁꯤꯅ ꯁꯦꯀꯦꯟ ꯁ꯭ꯇꯦꯞꯇ ꯑꯗꯨꯝ ꯂꯣꯏꯕ ꯍꯥꯏꯇꯥꯔꯦ꯫ ꯑꯗꯨ ꯁꯨꯃꯥꯏꯅ ꯆꯤꯡꯉꯅꯤ, ꯁꯨꯃꯥꯏꯅ ꯆꯤꯡꯉꯅꯤ, ꯑꯗꯨꯒ ꯁꯨꯃꯥꯏꯅ ꯇꯧꯔꯅꯤ꯫ ꯑꯗ ꯑꯩꯈꯣꯏꯅ ꯀꯥꯎꯔꯣꯏꯗꯕ ꯑꯃꯅ, ꯗꯤꯜꯒꯤꯗꯤ ꯃꯁꯤꯒꯤꯁꯦ ꯃꯆꯤꯟ ꯇꯨꯡꯒꯅꯦꯕ, ꯄꯣꯏꯟꯇꯦꯠ ꯑꯣꯏꯕ, it must be pointed. Then ꯑꯗꯨꯒ ꯁꯤꯒꯤꯅ ꯈꯤꯇꯪ ꯃꯌꯥꯏꯗ ꯍꯣꯔꯒꯅꯦꯀꯣ, ꯁꯤꯒꯤ ꯁꯨꯃꯥꯏ ꯐꯤꯕꯝꯁꯤꯗ ꯂꯩꯒꯗꯕ, ꯃꯁꯤ ꯀꯥꯎꯔꯣꯏꯗꯕ ꯍꯥꯏꯇꯥꯔꯦ꯫ ꯁꯤꯅ ꯐꯥꯔꯁ ꯁ꯭ꯇꯦꯞ ꯑꯣꯏꯔꯦ꯫ ꯁꯦꯀꯦꯟ ꯁ꯭ꯇꯦꯞꯇ ꯁꯨꯃꯥꯏꯅ ꯂꯩꯔꯦ꯫ ꯑꯗꯨꯅ ꯁꯦꯀꯦꯟ ꯁ꯭ꯇꯦꯞꯇꯗꯤ ꯃꯥꯗꯤ ꯁꯦꯀꯦꯟ ꯁ꯭ꯇꯦꯞꯇ ꯑꯗꯨꯝ ꯂꯣꯏꯁꯤꯟꯕ ꯌꯥꯔꯦ, ꯁꯨꯃꯥꯏꯅ ꯇꯧꯔꯒ꯫ ꯁꯨꯃꯥꯏꯅ ꯑꯗꯨꯝ ꯁꯦꯠꯂꯦ꯫ ꯑꯗꯨꯅ ꯗꯤꯜꯁꯨ ꯌꯦꯛꯄ ꯃꯇꯝꯗ ꯁꯦꯀꯦꯟ ꯁ꯭ꯇꯦꯞꯇ ꯑꯗꯨꯝ ꯂꯣꯏꯁꯤꯟꯕ ꯌꯥꯔꯦꯕ꯫ ꯑꯗꯩ ꯃꯊꯪꯗ ꯑꯃꯨꯛ ꯏꯔꯣꯏ ꯂꯣꯏꯕꯒꯤ ꯂꯥꯏꯟꯁꯦ, ꯔꯣꯁꯦ ꯁꯤꯗꯩꯗ ꯘꯧꯒꯤꯁꯦ ꯀꯃꯥꯏꯅ ꯇꯧꯔꯒ ꯏꯒꯗꯒꯦ ꯍꯥꯏꯕꯗꯣ ꯑꯃꯨꯛ ꯍꯥꯏꯖꯤꯜꯂꯛꯂꯒꯦ꯫ ꯘꯧꯗꯤ ꯁꯤꯗꯩꯗ ꯘꯧꯒꯤꯗꯤ ꯐꯥꯔꯁ ꯁ꯭ꯇꯦꯞꯇ ꯁꯨꯃꯥꯏꯅ ꯏꯔꯅꯤ꯫ ꯁꯨꯃꯥꯏꯅ ꯂꯥꯏꯟ ꯑꯃ ꯆꯤꯡꯉꯅꯤ, ꯑꯄꯔ ꯂꯦꯐ ꯀꯣꯔꯅꯔꯗꯤ ꯍꯧꯔꯅꯤ, ꯑꯗꯨꯒ ꯁꯤꯗꯩ ꯑꯃ ꯆꯤꯡꯊꯔꯛꯑꯅꯤ ꯁꯨꯃꯥꯏꯅ ꯇꯧꯔꯒ ꯁꯦꯀꯦꯟ ꯁ꯭ꯇꯦꯞꯇ꯫ ꯑꯗꯨ ꯁꯤ ꯁꯠ ꯆꯤꯡꯁꯤꯟꯕꯒꯤ ꯃꯍꯨꯠꯇ ꯁꯨꯃꯥꯏꯅ ꯈꯤꯇꯪ ꯀꯣꯜꯂꯞꯅ ꯆꯤꯡꯉꯒ ꯁꯨꯃꯥꯏꯅ ꯂꯥꯛꯑꯅꯤ꯫ ꯃꯊꯛꯀꯤꯁꯤꯒ ꯄꯦꯔꯦꯂꯦꯜ ꯑꯣꯏꯅ ꯂꯥꯛꯑꯅꯤ꯫ ꯑꯗꯨ ꯁꯨꯃꯥꯏꯅ ꯇꯧꯔꯒ ꯁꯤꯗ ꯂꯣꯏꯁꯤꯜꯂꯅꯤ ꯁꯦꯀꯦꯟ ꯁ꯭ꯇꯦꯞꯇ꯫ ꯐꯥꯔꯁ ꯁ꯭ꯇꯦꯞ, ꯁꯦꯀꯦꯟ ꯁ꯭ꯇꯦꯞꯇ ꯑꯗꯨꯝ ꯂꯣꯏꯁꯤꯜꯂꯅꯤ ꯁꯤꯁꯨ꯫ ꯑꯗꯨꯗꯤ ꯃꯇꯧ ꯀꯔꯝ ꯇꯧꯅ ꯌꯦꯛꯀꯗꯒꯦ ꯍꯥꯏꯕꯗꯣ ꯑꯩ ꯌꯦꯛꯆꯔꯛꯂꯒꯦ꯫ ꯁꯤꯗꯩꯗ ꯑꯍꯥꯟꯕꯗ ꯐꯥꯔꯁ ꯁ꯭ꯇꯦꯞꯇ ꯘꯧꯒꯤꯁꯤ ꯁꯨꯃꯥꯏꯅ ꯆꯤꯡꯊꯣꯛꯑꯅꯤ꯫ ꯑꯗꯨꯒ ꯑꯃꯨꯛ ꯃꯌꯥꯏꯁꯤꯗꯒꯤ ꯁꯦꯀꯦꯟ ꯁ꯭ꯇꯦꯞꯀꯤ ꯁꯤꯗꯩ ꯍꯧꯔꯛꯀꯗꯕ꯫ ꯁꯨꯃꯥꯏꯅ ꯆꯤꯡꯉꯅꯤ꯫ ꯑꯗꯨ ꯁꯨꯃꯥꯏꯅ ꯇꯧꯔꯒ ꯀꯣꯜꯂꯞꯅ ꯁꯨꯃꯥꯏꯅ ꯑꯃ ꯂꯥꯛꯑꯅꯤ꯫ ꯑꯗꯨꯒ ꯃꯊꯛꯀꯤꯁꯤꯒ ꯄꯦꯔꯦꯂꯦꯜ ꯑꯣꯏꯅ ꯁꯨꯃꯥꯏꯅ ꯑꯃ ꯆꯤꯡꯊꯣꯔꯛꯑꯅꯤ꯫ ꯑꯗꯨꯒ ꯁꯨꯃꯥꯏꯅ ꯑꯃꯨꯛ ꯇꯧꯔꯅꯤ꯫ ꯁꯤꯅ ꯁꯦꯀꯦꯟ ꯁ꯭ꯇꯦꯞ ꯑꯣꯏꯕ, ꯁꯤꯅ ꯐꯥꯔꯁ ꯁ꯭ꯇꯦꯞ ꯑꯣꯏꯔꯅꯤ, ꯁꯦꯀꯦꯟ ꯁ꯭ꯇꯦꯞꯇ ꯁꯤꯒꯤꯁꯤ ꯑꯣꯏꯔꯅꯤ꯫ ꯑꯗꯨ ꯁꯨꯃꯥꯏꯅ ꯂꯥꯛꯑꯅꯤ, ꯑꯗꯨ ꯁꯨꯃꯥꯏꯅ ꯂꯥꯛꯑꯅꯤ, ꯁꯨꯃꯥꯏꯅ ꯂꯥꯛꯑꯒ ꯁꯦꯀꯦꯟ ꯁ꯭ꯇꯦꯞꯇ ꯑꯗꯨꯝ ꯂꯣꯏꯔꯦ ꯁꯤꯁꯨ, ꯘꯧꯁꯤꯁꯨ꯫ ꯑꯗꯨꯒ ꯃꯊꯪꯗ ꯑꯃꯨꯛ ꯙꯧꯒꯤ ꯑꯃꯨꯛ ꯂꯥꯛꯑꯅꯤ꯫ ꯙꯧꯒꯤꯁꯤꯁꯨ ꯁꯦꯀꯦꯟ ꯁ꯭ꯇꯦꯞꯇ ꯑꯗꯨꯝ ꯂꯣꯏꯁꯤꯟꯕ ꯌꯥꯒꯅꯤ꯫ ꯑꯗꯨꯗꯤ ꯙꯧꯁꯤ ꯀꯃꯥꯏꯅ ꯌꯦꯛꯀꯗꯒꯦ? ꯑꯃꯅ ꯐꯥꯔꯁ ꯂꯥꯏꯟ, ꯁꯤꯁꯦ ꯍꯥꯟꯅ ꯆꯤꯡꯊꯣꯛꯎꯔꯅꯤ꯫ ꯑꯄꯔ ꯂꯦꯐ ꯀꯣꯔꯅꯔꯁꯤꯗꯒꯤ ꯑꯣꯏ ꯊꯪꯕ ꯀꯥꯆꯤꯟꯁꯤꯗ ꯍꯧꯔꯒ ꯁꯨꯃꯥꯏꯅ ꯆꯤꯡꯊꯣꯛꯑꯅꯤ꯫ ꯑꯗꯨꯒ ꯃꯌꯥꯏꯁꯤꯗꯒꯤ ꯑꯃꯨꯛ ꯁꯤ ꯃꯥꯒꯤ ꯀꯅꯥꯒꯨꯝꯕ ꯃꯤꯁꯛ ꯑꯃꯅꯗꯤ, ꯀꯅꯥꯒꯨꯝꯕ ꯃꯤ ꯑꯃꯅꯗꯤ ꯍꯩꯅꯖꯕꯒꯤ ꯃꯇꯨꯡ ꯏꯟꯅ ꯁꯨꯃꯥꯏꯅ ꯇꯧꯔꯒ ꯏꯔꯛꯄꯁꯨ ꯌꯥꯎꯋꯦꯕꯀꯣ꯫ ꯑꯗꯨꯕꯨ ꯑꯩꯅ ꯌꯨꯅꯤꯐꯣꯔꯝ ꯑꯣꯏꯅꯕ ꯍꯥꯏꯖꯕꯗ, ꯑꯩꯅ ꯍꯥꯟꯅ ꯃꯃꯥꯡꯗꯁꯨ ꯍꯥꯏꯖꯈ꯭ꯔꯦ, ꯌꯦꯛꯄ ꯍꯥꯏꯁꯦ ꯃꯤ ꯃꯤꯗꯨꯒꯤ ꯃꯇꯨꯡ ꯏꯟꯅ ꯁ꯭ꯇꯥꯏꯜ ꯑꯣꯐ ꯗ꯭ꯔꯣꯌꯤꯡꯗꯤ ꯂꯩꯌꯦꯕ꯫ ꯑꯗꯨꯕꯨ ꯑꯩꯈꯣꯏꯅ ꯐꯖꯅ ꯆꯨꯝꯅ, ꯅꯤꯌꯣꯝ ꯆꯨꯝꯅ ꯍꯥꯏꯇꯥꯔꯦ, ꯐꯣꯔꯃꯦꯠ ꯑꯗꯨ ꯍꯥꯏꯐꯦꯠ ꯀꯥꯏꯗꯅꯕꯒꯤꯗꯃꯛꯇ ꯍꯥꯏꯔꯦ, ꯍꯥꯏꯇꯥꯔꯦ꯫ ꯑꯗꯨ ꯏꯅꯕꯒꯤꯗꯃꯛꯇ ꯑꯩꯅ ꯁꯤꯗ ꯃꯐꯝ ꯑꯃ ꯁꯤꯗꯩꯗ ꯌꯦꯛꯄꯒꯤ ꯃꯑꯣꯡꯁꯦ ꯍꯥꯏꯖꯒꯦ꯫ ꯁꯤꯗꯩꯗ ꯃꯈꯥꯔꯣꯝꯗꯒꯤ ꯁꯨꯃꯥꯏꯅ ꯆꯤꯡꯈꯠꯂꯒ ꯁꯨꯃꯥꯏꯅ ꯆꯤꯡꯊꯔꯛꯄ ꯍꯥꯏꯇꯥꯔꯦ, ꯁꯦꯀꯦꯟ ꯁ꯭ꯇꯦꯞꯇ꯫ ꯑꯗꯨꯗꯤ ꯑꯩ ꯏꯖꯔꯛꯀꯦ ꯁꯤꯗꯩꯗ꯫ ꯐꯥꯔꯁ ꯁ꯭ꯇꯦꯞꯇ ꯁꯤꯗꯩꯗ ꯁꯨꯃꯥꯏꯅ ꯐꯩꯅ ꯆꯤꯡꯉꯨꯔꯦ꯫ ꯙꯧꯒꯤꯁꯦ ꯁꯨꯃꯥꯏꯅ ꯇꯧꯔꯒ, this is the first step. ꯑꯗ ꯃꯌꯥꯏꯁꯤꯗꯒꯤ ꯍꯧꯗꯣꯔꯛꯄꯒꯤ ꯃꯍꯨꯠꯇ ꯃꯈꯥꯗꯒꯤ ꯁꯨꯃꯥꯏꯅ ꯍꯧꯔꯛꯄ ꯍꯥꯏꯇꯥꯔꯦ꯫ ꯑꯗꯨꯒ ꯁꯤꯗ ꯂꯣꯏꯁꯤꯟꯕ꯫ ꯁꯤꯅ ꯁꯦꯀꯦꯟ ꯁ꯭ꯇꯦꯞ ꯍꯥꯏꯇꯥꯔꯦ꯫ ꯁꯤꯅ ꯐꯥꯔꯁ ꯁ꯭ꯇꯦꯞ ꯂꯩꯔꯦ꯫ ꯁꯦꯀꯦꯟ ꯁ꯭ꯇꯦꯞꯇ ꯁꯤꯗꯒꯤ ꯍꯧꯔꯒ ꯃꯈꯥꯗ ꯆꯤꯡꯊꯔ ꯁꯤꯗ ꯂꯣꯏꯁꯤꯟꯕ꯫ ꯁꯤꯅ ꯁꯦꯀꯦꯟ ꯁ꯭ꯇꯦꯞꯅꯤ꯫ ꯁꯨꯃꯥꯏꯅ ꯆꯤꯡꯈꯠꯂꯨꯔꯕ, ꯑꯗꯨꯒ ꯑꯃꯨꯛ ꯆꯤꯡꯊꯔꯛꯄ, ꯑꯗꯨꯒ ꯁꯤꯗ ꯂꯩꯔꯛꯄ꯫ ꯁꯤꯅ ꯙꯧꯁꯤ ꯀꯔꯝꯅ ꯏꯒꯗꯒꯦ ꯍꯥꯏꯕꯁꯤꯅꯤ꯫ ꯑꯗꯨ ꯃꯊꯪꯒꯤꯁꯤꯅ ꯏꯔꯣꯏ ꯂꯣꯏꯕꯁꯤꯅ ꯀꯔꯝꯅ ꯌꯦꯛꯀꯗꯒꯦꯗꯣ ꯑꯃꯨꯛ ꯍꯥꯏꯖꯔꯛꯂꯒꯦ꯫ ꯁꯤꯗꯨ ꯁꯦꯀꯦꯟ ꯁ꯭ꯇꯦꯞꯇ ꯂꯣꯏ꯫ ꯑꯍꯥꯟꯕꯗ ꯐꯥꯔꯁ ꯁ꯭ꯇꯦꯞꯇ ꯁꯨꯃꯥꯏꯅ ꯒ꯭ꯔꯤꯟꯁꯦ ꯁꯨꯃꯥꯏꯅ ꯆꯤꯡꯉꯨꯔꯕ, ꯑꯗꯨꯒ ꯁꯨꯃꯥꯏꯅ ꯆꯤꯡꯊꯣꯛꯑꯕ, ꯑꯗꯨꯒ ꯁꯨꯃꯥꯏꯅ ꯍꯥꯏꯊꯔꯛꯄ, ꯁꯦꯀꯦꯟ ꯁ꯭ꯇꯦꯞꯇ ꯂꯣꯏꯁꯤꯟꯕ ꯍꯥꯏꯇꯥꯔꯦ ꯚꯝꯒꯤꯁꯤꯁꯨ꯫ ꯑꯗꯨꯗꯤ ꯚꯝꯁꯤ ꯀꯃꯥꯏꯅ ꯇꯧꯔ ꯏꯒꯗꯒꯦ ꯍꯥꯏꯕꯗꯣ ꯑꯩ ꯁꯤꯗ ꯏꯖꯔꯛꯂꯒꯦ꯫ ꯁꯤꯗꯩꯗ ꯌꯦꯡꯕꯤꯌꯨ, ꯁꯤꯗꯩꯗ ꯐꯥꯔꯁ ꯁ꯭ꯇꯦꯞꯇ ꯁꯤꯒꯤ ꯒ꯭ꯔꯤꯟꯁꯦ ꯁꯨꯃꯥꯏꯅ ꯆꯤꯡꯉꯨꯔꯕ ꯁꯨꯃꯥꯏꯅ ꯇꯧꯔꯒ, ꯑꯗꯨꯒ ꯁꯤꯒꯤ ꯁꯨꯃꯥꯏꯅ ꯑꯃꯨꯛ ꯆꯤꯡꯉꯨꯔꯕ ꯒ꯭ꯔꯤꯟ ꯁꯨꯃꯥꯏꯅ ꯇꯧꯔꯒ, ꯑꯗꯨꯒ ꯁꯨꯃꯥꯏꯅ ꯆꯤꯡꯊꯔꯕ꯫ ꯆꯤꯡꯊꯔꯛꯄ ꯃꯇꯝ ꯁꯤꯅ ꯃꯌꯥꯏ ꯋꯥꯏꯗ ꯂꯩꯍꯟꯕ ꯍꯥꯏꯇꯥꯔꯦ꯫ This is the center lineꯗ ꯂꯩꯕ ꯁꯤꯅ꯫ ꯑꯗꯨꯒ ꯁꯤ ꯆꯤꯡꯊꯔꯛꯄ ꯍꯥꯏꯇꯥꯔꯦ, ꯚꯝꯅꯤ꯫ This is the first step. ꯃꯁꯤꯅ ꯑꯍꯥꯟꯕ ꯁ꯭ꯇꯦꯞꯅꯤ꯫ ꯑꯗꯨ ꯁꯦꯀꯦꯟ ꯁ꯭ꯇꯦꯞꯇ ꯁꯨꯃꯥꯏꯅ ꯆꯤꯡꯊꯣꯛꯎꯔꯦ, ꯑꯗꯨꯒ ꯁꯤꯅ ꯁꯦꯀꯦꯟ ꯁ꯭ꯇꯦꯞꯀꯤ ꯃꯅꯨꯡ ꯆꯟꯅ ꯂꯩꯕ ꯍꯥꯏꯇꯥꯔꯦ꯫ ꯁꯨꯃꯥꯏꯅ ꯇꯧꯗꯅ ꯃꯌꯦꯛ ꯃꯥꯄꯜ ꯑꯁꯦ ꯃꯊꯪ ꯃꯊꯪ ꯌꯦꯛꯄ ꯌꯥꯏ꯫ ꯀꯅꯥꯒꯨꯝꯕ ꯍꯩꯖꯕ ꯃꯤ ꯑꯃꯅ ꯇꯣꯉꯥꯟ ꯇꯣꯉꯥꯟꯕ ꯃꯑꯣꯡꯗ ꯌꯦꯛꯑꯒꯁꯨ ꯃꯥꯏ ꯃꯥꯒꯤ ꯍꯩꯖꯕꯒꯤ ꯃꯇꯨꯡ ꯏꯟꯅ ꯑꯩꯅ ꯐꯣꯝ ꯑꯃ ꯇꯥꯅꯕ ꯍꯥꯏꯅ ꯁꯨꯝ ꯃꯌꯥꯝꯗ ꯍꯥꯏꯖꯕꯅꯤ꯫ ꯑꯩꯅ ꯌꯦꯛꯄꯁꯤꯗꯩꯗ ꯑꯋꯥꯠ ꯑꯄꯥ ꯌꯥꯎꯔꯒꯁꯨ ꯁꯦꯝꯗꯣꯛꯄꯤꯅꯤꯡꯕ ꯂꯩꯔꯒꯁꯨ ꯂꯝꯗꯝ ꯑꯁꯤꯗ ꯂꯩꯔꯤꯕ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔꯁꯤꯗ ꯂꯩꯔꯤꯕ ꯂꯥꯏꯌꯦꯛꯀꯤ ꯃꯔꯝꯗ ꯈꯪ ꯍꯩꯔꯕꯁꯤꯡꯅ ꯍꯥꯏꯕꯤꯔꯛꯎ, ꯑꯩ ꯍꯔꯥꯎꯅ ꯂꯧꯁꯤꯟꯖꯒꯅꯤ꯫ ꯂꯝꯗꯝ ꯑꯁꯤꯒꯤ ꯃꯄꯥꯟꯗ ꯂꯩꯈ꯭ꯔꯕ, ꯏꯔꯝꯗꯝ ꯁꯅꯥ ꯂꯩꯕꯥꯛ ꯀꯪꯂꯩꯄꯥꯛꯀꯤ ꯃꯄꯥꯟꯗ ꯂꯩꯈ꯭ꯔꯕ ꯈꯨꯗꯤꯡꯃꯛꯅꯁꯨ ꯑꯋꯥꯠ ꯑꯄꯥ ꯍꯥꯏꯕꯤꯔꯛꯎ, ꯑꯩ ꯍꯔꯥꯎꯅ ꯂꯧꯁꯤꯟꯖꯒꯅꯤ꯫ ꯉꯁꯤ ꯅꯩꯅꯖꯔꯤꯕ ꯑꯁꯤꯒꯤ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ꯫ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ ꯀꯧꯖꯩ꯫ ꯉꯁꯤꯒꯤꯗꯤ ꯃꯇꯥꯡ ꯑꯁꯤꯗꯩꯗ ꯂꯣꯏꯁꯤꯟꯖꯔꯒꯦ꯫ ꯃꯌꯥꯝ ꯄꯨꯝꯅꯃꯛꯄꯨ ꯏꯀꯥꯏ ꯈꯨꯝꯅꯕꯒ ꯂꯣꯏꯅꯅ ꯀꯣꯛ ꯅꯣꯟꯅ ꯈꯨꯔꯨꯝꯖꯔꯤ꯫